ꯑꯥꯀꯥꯁꯕꯥꯅꯤ ꯏꯝꯐꯥꯜ, ꯃꯣꯏꯔꯥꯡꯊꯦꯝ ꯌꯥꯏꯕꯤꯅ ꯄꯥꯎ ꯄꯥꯖꯔꯤ꯫ ꯄꯨꯅꯤꯠ ꯀꯨꯃꯥꯔ ꯒꯣꯌꯜꯕꯨ ꯀꯦꯟꯗ꯭ꯔꯅ ꯉꯁꯤ ꯃꯅꯤꯄꯨꯔꯒꯤ ꯑꯅꯧꯕ ꯆꯤꯐ ꯁꯦꯀ꯭ꯔꯦꯇꯔꯤ ꯍꯥꯞꯈ꯭ꯔꯦ꯫ ꯁ꯭ꯔꯤ ꯒꯣꯌꯜ 1991ꯒꯤ AGMUT ꯀꯥꯗꯔꯒꯤ IASꯅꯤ꯫ ꯃꯍꯥꯛꯅ ꯍꯧꯖꯤꯛ ꯍꯧꯖꯤꯛ ꯆꯤꯐ ꯁꯦꯀ꯭ꯔꯦꯇꯔꯤ ꯑꯣꯏꯔꯤꯕ ꯄ꯭ꯔꯁꯥꯟꯠ ꯀꯨꯃꯥꯔ ꯁꯤꯡꯒꯤ ꯃꯍꯨꯠ ꯁꯤꯜꯂꯒꯅꯤ꯫ ꯒ꯭ꯔꯤꯍ ꯃꯟꯇ꯭ꯔꯥꯂꯌꯒꯤ ꯑꯣꯔꯗꯔ ꯑꯃꯅ ꯍꯥꯏ, ꯁ꯭ꯔꯤ ꯁꯤꯡꯕꯨ National Commission for Scheduled Tribesꯀꯤ secretary ꯍꯥꯞꯂꯦ꯫ ꯃꯍꯥꯛ ꯆꯍꯤ ꯑꯁꯤꯒꯤ ꯖꯅꯋꯥꯔꯤꯗ ꯃꯅꯤꯄꯨꯔꯒꯤ ꯆꯤꯐ ꯁꯦꯀ꯭ꯔꯦꯇꯔꯤ ꯍꯥꯞꯂꯛꯈꯤꯕꯅꯤ꯫ ꯂꯧꯎ ꯄꯟꯊꯥ ꯑꯁꯤꯗ ꯂꯧꯃꯤꯁꯤꯡꯗ ꯃꯇꯝ ꯆꯥꯅ ꯍꯥꯔ ꯐꯪꯍꯟꯅꯕ ꯃꯅꯤꯄꯨꯔ ꯁꯔꯀꯥꯔꯒꯤ ꯂꯧꯎ ꯁꯤꯡꯎ ꯕꯤꯚꯥꯒꯅ ꯑꯅꯤꯁꯨꯕ ꯇꯥꯡꯀꯛꯀꯤ ꯑꯣꯏꯅ ꯌꯨꯔꯤꯌꯥ ꯍꯥꯔ ꯌꯦꯟꯊꯣꯛꯄꯒꯤ ꯊꯧꯔꯝ ꯉꯁꯤꯗꯒꯤ ꯍꯧꯔꯦ꯫ ꯇꯣꯉꯥꯟ ꯇꯣꯉꯥꯟꯕ ꯖꯤꯂꯥꯁꯤꯡꯗ ꯗꯤꯁꯇ꯭ꯔꯤꯕ꯭ꯌꯨꯁꯟ ꯄꯣꯏꯟꯠ 45 ꯍꯦꯟꯅ ꯍꯥꯡꯗꯣꯛꯂꯦ꯫ ꯉꯁꯤꯒꯤ ꯑꯣꯏꯅ ꯏꯝꯐꯥꯜ ꯋꯦꯁꯀꯤ ꯈꯣꯡꯍꯥꯝꯄꯥꯠ, ꯏꯝꯐꯥꯜ ꯏꯁꯀꯤ ꯑꯣꯀ꯭ꯔꯝ ꯆꯨꯊꯦꯛ ꯀꯝꯃꯨꯅꯤꯇꯤ ꯍꯣꯜ ꯑꯃꯁꯨꯡ ꯖꯨꯕꯔꯥꯖ ꯄꯜꯂꯤ ꯇꯥꯈꯣꯛ ꯃꯄꯥꯜ ꯑꯃꯗꯤ ꯕꯤꯁꯅꯨꯄꯨꯔ ꯖꯤꯂꯥꯒꯤ ꯀꯨꯝꯕꯤ ꯕꯣꯔꯥꯌꯥꯡꯕꯤ ꯆꯥꯏꯔꯦꯜ ꯃꯥꯡꯖꯤꯜ, ꯋꯥꯉꯨ ꯑꯋꯥꯡ ꯁꯦꯂꯨꯈꯣꯡ ꯑꯃꯁꯨꯡ ꯀꯨꯝꯕꯤ ꯅꯧꯗꯥꯈꯣꯡꯗ ꯌꯨꯔꯤꯌꯥ ꯍꯥꯔ ꯌꯦꯟꯊꯣꯛꯂꯤ꯫ ꯂꯧꯎ ꯁꯤꯡꯎ ꯕꯤꯚꯥꯒꯀꯤ ꯅꯣꯇꯤꯐꯤꯀꯦꯁꯟ ꯑꯃꯅ ꯍꯥꯏ, ꯍꯌꯦꯡ ꯑꯃꯁꯨꯡ ꯍꯥꯡꯆꯤꯠꯅ ꯃꯐꯝ ꯃꯔꯤ ꯃꯔꯤꯗ, ꯊꯥ ꯑꯁꯤꯒꯤ 21 ꯑꯃꯁꯨꯡ 22ꯗꯅ ꯃꯐꯝ ꯇꯔꯦꯠꯇ, ꯊꯥ ꯑꯁꯤꯒꯤ 24ꯗꯅ ꯃꯐꯝ ꯃꯉꯥꯗ, ꯊꯥ ꯑꯁꯤꯒꯤ 25ꯗꯅ ꯃꯐꯝ ꯃꯔꯤ, ꯊꯥ ꯑꯁꯤꯒꯤ 28ꯗꯅ ꯃꯐꯝ ꯃꯉꯥ, 29ꯗꯅ ꯃꯐꯝ ꯑꯅꯤ, 30 ꯑꯃꯁꯨꯡ 31ꯗꯅ ꯃꯐꯝ ꯑꯍꯨꯝ ꯑꯍꯨꯝꯗ ꯌꯨꯔꯤꯌꯥ ꯍꯥꯔ ꯌꯦꯟꯊꯣꯛꯀꯅꯤ꯫ ꯍꯥꯔ ꯂꯧꯕ ꯂꯥꯛꯄꯗ ꯑꯥꯙꯥꯔ ꯑꯃꯁꯨꯡ ꯂꯝꯒꯤ ꯃꯄꯨ ꯑꯣꯏꯕ ꯅꯠꯇ꯭ꯔꯒ ꯂꯧꯁꯥꯜ ꯎꯕꯒꯤ ꯆꯦ ꯆꯥꯡ ꯄꯨꯔꯛꯀꯗꯕꯅꯤ꯫ ꯃꯐꯝ ꯃꯐꯝꯒꯤ ꯇꯉꯥꯏ ꯐꯗꯕ ꯃꯇꯨꯡ ꯏꯟꯅ ꯑꯈꯟꯅꯕ ꯀꯦꯝꯞꯁꯤꯡꯁꯨ ꯁꯤꯟꯒꯅꯤ ꯍꯥꯏꯔꯤ꯫ ꯏꯝꯐꯥꯜ ꯏꯁꯀꯤ ꯁꯖꯤꯋꯥ ꯖꯦꯜ ꯃꯅꯥꯛꯇ ꯍꯥꯡꯂꯤꯕ ꯔꯤꯂꯤꯐ ꯀꯦꯝꯞꯇ ꯂꯩꯕ ꯗꯣꯂꯥꯏꯊꯥꯕꯤ ꯈꯨꯡꯒꯪꯒꯤ ꯃꯤꯑꯣꯏ 100ꯔꯣꯝ ꯉꯁꯤ ꯃꯁꯥ ꯃꯁꯥꯒꯤ ꯃꯌꯨꯝꯗ ꯍꯟꯅꯕ ꯗꯣꯂꯥꯏꯊꯥꯕꯤꯔꯣꯝꯗ ꯆꯪꯁꯤꯜꯂꯛꯄꯗꯒꯤ CRPFꯀꯤ ꯅꯨꯄꯤ ꯀꯝꯄꯅꯤ ꯑꯃ ꯌꯥꯎꯅ ꯉꯥꯛꯁꯦꯟꯕꯒꯤ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯅꯠꯇꯕ ꯊꯧꯗꯣꯛ ꯊꯣꯛꯄ ꯊꯤꯡꯅꯕ ꯃꯈꯣꯏꯕꯨ ꯄꯨꯈꯥꯎ ꯇꯦꯖꯄꯨꯔ ꯃꯅꯥꯛꯇ ꯊꯤꯡꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯅ ꯌꯥꯅꯕ ꯑꯃ ꯄꯨꯔꯛꯅꯕ ꯈꯨꯟꯖꯥꯁꯤꯡꯒꯤ ꯂꯨꯆꯤꯡꯕꯁꯤꯡꯒ ꯋꯥꯔꯤ ꯁꯥꯅꯈꯤ꯫ ꯃꯅꯤꯄꯨꯔ ꯁꯔꯀꯥꯔꯒꯤ ꯇ꯭ꯔꯥꯏꯕꯦꯜ ꯑꯦꯐꯤꯌꯔꯁ ꯑꯦꯟ ꯍꯤꯜꯁ ꯕꯤꯚꯥꯒꯅ ꯁꯤꯟꯗꯨꯅ ꯉꯁꯤ ꯅꯨꯡꯊꯤꯜ ꯖꯅꯖꯥꯇꯤꯌꯥ ꯒꯧꯔꯕ ꯕꯔꯁ ꯏꯝꯐꯥꯜꯗ ꯄꯥꯡꯊꯣꯛꯀꯗꯧꯔꯤ꯫ ꯕꯤꯛꯁꯤꯠ ꯚꯥꯔꯠ ꯑꯣꯏꯍꯟꯅꯕ ꯇ꯭ꯔꯥꯏꯕꯦꯜꯁꯤꯡꯕꯨ ꯍꯦꯟꯅ ꯁꯛꯇꯤ ꯄꯤꯅꯕꯒꯤ ꯊꯧꯔꯝ ꯑꯁꯤꯗ ꯗꯥꯖꯥ ꯔꯤꯜꯁ ꯀꯝꯄꯤꯇꯤꯁꯟ ꯑꯦꯋꯥꯔꯗ ꯁ꯭ꯇꯥꯔ ꯀꯦꯝꯄꯦꯅꯔꯁꯤꯡꯗ ꯌꯦꯟꯊꯣꯛꯀꯅꯤ꯫ ꯖꯔꯈꯟꯗ ꯕꯣꯀꯥꯔꯣ ꯖꯤꯂꯥꯒꯤ ꯂꯨꯒꯨ ꯍꯤꯜꯁꯀꯤ ꯃꯅꯨꯡ ꯆꯟꯕ ꯀꯥꯁꯤꯇꯥꯟ ꯎꯃꯪꯗ ꯁꯦꯀ꯭ꯌꯨꯔꯤꯇꯤ ꯐꯣꯔꯁꯀ ꯅꯛꯁꯂꯥꯏꯠꯁꯤꯡꯒ ꯈꯨꯠ ꯊꯣꯛꯅꯕꯗ ꯅꯛꯁꯂꯥꯏꯠ ꯑꯅꯤ ꯁꯤꯔꯦ꯫ ꯀꯣꯕ꯭ꯔꯥ ꯕꯇꯥꯂꯤꯌꯟꯒꯤ ꯁꯤꯐꯥꯏ ꯑꯃꯁꯨ ꯂꯩꯈꯤꯗ꯭ꯔꯦ꯫ ꯃꯍꯥꯛ ꯎꯃꯪ ꯑꯗꯨꯗꯒꯤ ꯔꯥꯟꯆꯤ ꯇꯥꯟꯅ ꯅꯣꯡꯊꯛꯇ ꯄꯨꯅꯕ ꯍꯣꯠꯅꯔꯤꯉꯩꯗ ꯂꯩꯈꯤꯗꯕꯅꯤ꯫ ꯄꯥꯎ ꯈꯔꯅ ꯍꯥꯏ, ꯉꯁꯤ ꯑꯌꯨꯛ ꯄꯨꯡ 6:30 ꯑꯗꯨꯋꯥꯏꯗ ꯈꯨꯠ ꯊꯣꯛꯅꯈꯤꯕ ꯑꯗꯨꯗ ꯁꯍꯗꯦꯕ ꯃꯥꯟꯖꯤ ꯅꯠꯇ꯭ꯔꯒ ꯁꯥꯗꯦ ꯍꯥꯏꯔꯒꯁꯨ ꯈꯪꯅꯕ ꯁꯕ ꯖꯣꯅꯦꯜ ꯅꯛꯁꯜ ꯀꯃꯥꯟꯗꯔ ꯀꯨꯟꯋꯥꯔ ꯃꯥꯟꯖꯤꯁꯨ ꯁꯤꯔꯦ꯫ CRPFꯀꯤ ꯀꯣꯕ꯭ꯔꯥ ꯌꯨꯅꯤꯠꯅ ꯆꯠꯊꯈꯤꯕ ꯑꯣꯄꯔꯦꯁꯟ ꯑꯗꯨꯗ AK-47 rifle ꯑꯃꯁꯨ ꯐꯪꯂꯦ꯫ ꯍꯧꯖꯤꯛ ꯁꯦꯀ꯭ꯌꯨꯔꯤꯇꯤ ꯐꯣꯔꯁ, ꯀꯣꯕ꯭ꯔꯥ ꯕꯇꯥꯂꯤꯌꯟ, CRPF ꯑꯃꯁꯨꯡ ꯗꯤꯁꯇ꯭ꯔꯤꯛ ꯄꯨꯂꯤꯁꯀꯤ ꯑꯄꯨꯟꯕ ꯀꯥꯡꯕꯨꯅ ꯃꯐꯝ ꯑꯗꯨ ꯀꯣꯏꯁꯤꯟꯗꯨꯅ ꯄꯨꯟꯅ ꯑꯣꯄꯔꯦꯁꯟ ꯆꯠꯊꯔꯤ꯫ ꯁꯪꯁꯠꯀꯤ ꯅꯣꯡꯖꯨ ꯃꯤꯐꯝꯒꯤ ꯃꯥꯡꯑꯣꯏꯅꯅ ꯁꯔꯀꯥꯔꯅ ꯅꯣꯡꯃꯥꯏꯖꯤꯡ ꯅꯨꯃꯤꯠꯇ ꯔꯥꯖꯅꯤꯇꯤ ꯗꯣꯜ ꯄꯨꯝꯅꯃꯛꯀꯤ ꯃꯤꯐꯝ ꯑꯃ ꯀꯧꯈ꯭ꯔꯦ꯫ ꯃꯤꯐꯝ ꯑꯗꯨꯗ ꯁꯔꯀꯥꯔꯅ ꯁꯪꯁꯠꯀꯤ ꯁꯚꯥ ꯑꯅꯤꯃꯛꯀꯤ ꯃꯤꯐꯝ ꯅꯤꯡꯊꯤꯅ ꯆꯠꯊꯕ ꯌꯥꯅꯕ ꯔꯥꯖꯅꯤꯇꯤ ꯗꯣꯜ ꯄꯨꯝꯅꯃꯛꯇ ꯃꯇꯦꯡ ꯄꯥꯡꯕꯤꯅꯕ ꯍꯥꯏꯖꯒꯅꯤ꯫ ꯁꯪꯁꯠꯀꯤ ꯅꯣꯡꯖꯨ ꯃꯤꯐꯝ ꯊꯥ ꯑꯁꯤꯒꯤ 21ꯗꯒꯤ ꯃꯊꯪ ꯊꯥꯒꯤ 21 ꯐꯥꯎꯕ ꯆꯠꯊꯒꯅꯤ꯫ ꯃꯤꯐꯝ ꯑꯗꯨꯗ ꯃꯔꯨꯑꯣꯏꯕ ꯕꯤꯜ ꯀꯌꯥ ꯄꯨꯊꯣꯛꯇꯨꯅ ꯈꯟꯅꯒꯅꯤ ꯑꯃꯁꯨꯡ ꯄꯥꯁ ꯇꯧꯒꯅꯤ꯫ ꯏꯔꯥꯟꯗ ꯂꯩꯕ ꯚꯥꯔꯠꯀꯤ ꯑꯦꯝꯕꯦꯁꯤꯅ ꯚꯥꯔꯠ ꯃꯆꯥꯁꯤꯡꯗ ꯌꯥꯝꯅ ꯇꯉꯥꯏ ꯐꯗꯕ ꯅꯠꯇ꯭ꯔꯕꯗꯤ ꯏꯔꯥꯟꯗ ꯆꯠꯇꯅꯕ ꯈꯪꯍꯟꯈ꯭ꯔꯦ꯫ ꯍꯧꯈꯤꯕ ꯆꯌꯣꯜ ꯀꯌꯥꯗꯒꯤ ꯂꯝꯗꯝ ꯑꯗꯨꯗ ꯁꯦꯀ꯭ꯌꯨꯔꯤꯇꯤꯒꯤ ꯅꯨꯡꯅꯥꯡꯅꯤꯡꯉꯥꯏ ꯐꯤꯕꯝ ꯍꯦꯟꯒꯠꯂꯛꯄꯗꯒꯤ ꯇ꯭ꯔꯥꯚꯦꯜ ꯑꯦꯗꯚꯥꯏꯖꯔꯤ ꯑꯗꯨ ꯐꯣꯡꯈꯤꯕꯅꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯑꯦꯝꯕꯦꯁꯤꯅ ꯚꯥꯔꯠ ꯃꯆꯥꯁꯤꯡꯗ ꯇꯉꯥꯏ ꯐꯗꯕ ꯅꯠꯇꯅ ꯏꯔꯥꯟꯗ ꯆꯠꯇꯕ ꯌꯥꯗ꯭ꯔꯕꯗꯤ ꯃꯥꯡꯖꯧꯅꯅ ꯑꯣꯏꯔꯤꯕ ꯐꯤꯕꯝ ꯑꯗꯨ ꯌꯦꯡꯁꯤꯟꯅꯕ ꯈꯪꯍꯟꯈꯤ꯫ ꯁ꯭ꯔꯤꯂꯪꯀꯥꯒꯤ ꯇꯣꯉꯥꯟ ꯇꯣꯉꯥꯟꯕ ꯔꯥꯖꯅꯤꯇꯤ ꯗꯣꯜ 14ꯒꯤ ꯅꯍꯥ ꯑꯣꯏꯔꯤꯕ ꯂꯨꯆꯤꯡꯕꯁꯤꯡꯒꯤ ꯃꯤꯑꯣꯏ 24ꯅ ꯁꯥꯕ ꯃꯤꯍꯨꯠ ꯀꯥꯡꯕꯨ ꯑꯃꯅ ꯉꯁꯤ ꯅ꯭ꯌꯨ ꯗꯦꯜꯂꯤꯗ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯤꯒ ꯎꯅꯈ꯭ꯔꯦ꯫ ꯎꯅꯕ ꯑꯗꯨꯗ ꯐꯣꯔꯦꯟ ꯁꯦꯀ꯭ꯔꯦꯇꯔꯤꯅ ꯅꯍꯥ ꯑꯣꯏꯔꯤꯕ ꯂꯨꯆꯤꯡꯕꯁꯤꯡ ꯑꯗꯨꯗ ꯇꯨꯡꯒꯤ ꯂꯝꯕꯤ ꯌꯥꯠꯅꯕꯒꯤꯗꯃꯛ ꯚꯥꯔꯠ ꯁ꯭ꯔꯤꯂꯪꯀꯥ ꯄꯨꯟꯅ ꯊꯕꯛ ꯇꯧꯃꯤꯟꯅꯕꯗ ꯃꯈꯣꯏꯅ ꯂꯧꯔꯤꯕ ꯊꯧꯗꯥꯡ ꯍꯦꯟꯅ ꯆꯦꯠꯁꯤꯜꯍꯟꯅꯕꯒꯤ ꯇꯉꯥꯏꯐꯗꯕ ꯄꯟꯈꯤ꯫ ꯃꯄꯥꯟ ꯊꯧꯔꯝ ꯃꯟꯇ꯭ꯔꯥꯂꯌꯒꯤ ꯃꯆꯤꯟ ꯆꯠꯄ ꯃꯤꯁꯛ ꯔꯟꯙꯤꯔ ꯖꯩꯁꯋꯥꯜꯅ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯍꯥꯏ, ꯅꯍꯥ ꯑꯣꯏꯔꯤꯕ ꯔꯥꯖꯅꯤꯇꯤꯒꯤ ꯂꯨꯆꯤꯡꯕꯁꯤꯡ ꯑꯗꯨꯒꯤ ꯆꯌꯣꯜ ꯑꯅꯤꯒꯤ ꯑꯣꯏꯕ ꯚꯥꯔꯠ ꯈꯣꯡꯆꯠ ꯉꯁꯤꯗꯒꯤ ꯍꯧꯔꯦ꯫ ꯅꯦꯄꯥꯜꯒꯤ ꯏꯅꯔꯖꯤ, ꯋꯥꯇꯔ ꯔꯤꯁꯣꯔꯁꯦꯁ ꯑꯃꯁꯨꯡ ꯏꯔꯤꯒꯦꯁꯟ ꯃꯟꯇ꯭ꯔꯤ ꯗꯤꯄꯛ ꯈꯔꯈꯥꯅ ꯏꯅꯔꯖꯤ ꯁꯦꯛꯇꯔꯗ ꯄꯨꯊꯣꯛꯀꯗꯧꯔꯤꯕ ꯑꯅꯧꯕ ꯕꯤꯜ ꯑꯗꯨꯗ ꯄ꯭ꯔꯥꯏꯚꯦꯠ ꯁꯦꯛꯇꯔꯁꯤꯡꯅ ꯃꯤꯄꯥꯏꯕ ꯄꯣꯛꯄꯤꯗꯅꯕ ꯑꯄꯤꯜ ꯇꯧꯔꯤ꯫ Independent Power Producer Association of Nepalꯒꯤ 23ꯁꯨꯕ ꯆꯍꯤꯒꯤ ꯖꯦꯅꯔꯦꯜ ꯃꯤꯇꯤꯡꯗ ꯋꯥ ꯉꯥꯡꯕꯗ ꯁ꯭ꯔꯤ ꯈꯔꯈꯥꯅ ꯍꯥꯏ, ꯑꯥꯏꯟꯁꯤꯡ ꯑꯁꯤ ꯂꯩꯕꯥꯛꯀꯤ ꯁ꯭ꯋꯥꯔꯊ ꯌꯦꯡꯂꯒ ꯁꯦꯝꯕꯅꯤ꯫ ꯄꯥꯎ ꯂꯣꯏꯖꯔꯦ꯫